ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ ꯑꯍꯥꯟꯕꯗ ꯇꯔꯥꯝꯅ ꯑꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯏꯆꯤꯟ ꯏꯅꯥꯎ ꯃꯌꯥꯝ ꯄꯨꯝꯅꯃꯛ ꯉꯁꯤꯗꯤ ꯚꯦꯖꯤꯇꯦꯕꯜ ꯑꯃ ꯂꯥꯛꯑꯦ꯫ ꯍꯧꯖꯤꯛ ꯃꯌꯥꯝ ꯄꯨꯡ 4:30 ꯇꯥꯔꯦ ꯃꯌꯥꯝ꯫ ꯂꯨꯄꯥ 2000ꯒꯤ ꯄꯣꯠꯇꯤ ꯌꯣꯟꯖꯔꯦ ꯃꯌꯥꯝ꯫ ꯄ꯭ꯔꯦ ꯄ꯭ꯔꯦ꯫ ꯑꯣꯛꯁꯥ ꯑꯃ ꯂꯩꯔꯦ, ꯕ꯭ꯔꯣꯀꯣꯂꯤ ꯂꯩꯔꯦ ꯃꯌꯥꯝ꯫ ꯐꯗꯤꯒꯣꯝ ꯂꯩꯔꯦ, ꯑꯥꯂꯨ ꯃꯅꯤꯡꯗ ꯂꯩ ꯃꯌꯥꯝ꯫ ꯑꯥꯂꯨ ꯅꯨꯡꯗꯤ ꯅꯣꯡ ꯆꯨꯏꯅ ꯃꯌꯥꯝ ꯍꯩꯗꯣꯛꯇ꯭ꯔꯦ꯫ ꯑꯥꯂꯨꯁꯦ ꯅꯣꯡ ꯆꯥ ꯂꯩꯕꯤ ꯀꯅꯥꯒꯨꯝꯕ ꯈꯔ ꯄꯥꯝꯃꯦꯅ ꯃꯌꯥꯝ꯫ ꯑꯗꯨ ꯄ꯭ꯔꯦ ꯄ꯭ꯔꯦ ꯂꯥꯎꯕꯤꯒꯗꯣꯏꯅꯤ꯫ ꯑꯩꯈꯣꯏꯅ ꯄꯥꯕꯤ ꯇꯣꯂꯦ ꯃꯈꯣꯡ ꯗꯥꯏꯔꯦꯛ ꯁꯤꯡꯖꯨ ꯂꯩꯔꯦ꯫ ꯁꯤꯗ ꯏꯃꯥ ꯊꯕꯥꯇꯣꯟꯅ ꯁꯤꯗ ꯄ꯭ꯔꯦ ꯄ꯭ꯔꯦ ꯂꯥꯎꯕꯤ꯫ ꯁꯤꯗ ꯇꯤꯜꯍꯧ ꯌꯣꯜꯂꯦ ꯏꯃꯥ ꯇꯣꯟꯗꯣꯟꯕꯤꯗꯤ ꯁꯤꯗ ꯇꯤꯜꯍꯧ ꯄ꯭ꯔꯦ ꯄ꯭ꯔꯦ ꯂꯥꯎꯕꯤ ꯌꯣꯜꯂꯦ꯫ ꯑꯗꯨ ꯃꯌꯥꯝ ꯁꯨꯃꯥꯏꯅ ꯂꯩꯔꯦ꯫ ꯑꯩꯈꯣꯏ ꯐꯤꯕꯝ ꯑꯃꯨꯛ ꯎꯠꯆꯔꯛꯀꯦ ꯃꯌꯥꯝ꯫ ꯑꯩꯈꯣꯏ ꯐꯤꯕꯝ ꯀꯩꯀꯩ ꯌꯣꯜꯂꯤ, ꯀꯃꯥꯏ ꯀꯃꯥꯏ ꯇꯧꯔꯤ ꯍꯥꯏꯕ ꯃꯌꯥꯝ ꯂꯩ ꯎꯠꯆꯔꯛꯀꯦ ꯃꯌꯥꯝ꯫ ꯁꯤ ꯂꯩꯔꯦ꯫ ꯑꯩꯈꯣꯏ ꯏꯆꯦ ꯁꯤꯂꯥꯅ ꯑꯥꯂꯨ ꯄ꯭ꯔꯦ ꯄ꯭ꯔꯦ ꯀꯥꯕꯤ ꯀꯦꯖꯤ ꯂꯨꯄꯥ 40 40, 30 30 ꯌꯣꯜꯂꯦ ꯏꯆꯦ ꯁꯤꯂꯥꯅ꯫ ꯏꯅꯦ ꯁꯨꯗꯦꯁꯨ ꯂꯩꯔꯦ, ꯏꯅꯦ ꯁꯨꯗꯦꯁꯨ ꯑꯥꯂꯨ ꯆꯥꯝꯗꯕꯤ ꯌꯣꯟꯖꯔꯤ, ꯑꯆꯥꯝꯕꯤ ꯌꯣꯜꯂꯝꯕꯗꯒꯤ꯫ ꯁꯨꯃꯥꯏꯅ ꯇꯧꯋꯦ꯫ ꯏꯅꯦ ꯔꯣꯃꯤꯂꯥꯅ ꯁꯤꯗ ꯍꯋꯥꯏꯕꯤ ꯀꯟꯅ ꯍꯋꯥꯏꯕꯤ ꯄ꯭ꯔꯦ ꯄ꯭ꯔꯦ ꯂꯥꯎꯕꯤ ꯀꯦꯖꯤ 80 ꯄ꯭ꯔꯦ ꯄ꯭ꯔꯦ ꯀꯥꯕꯤ ꯂꯥꯎꯅ ꯂꯩꯕ ꯂꯥꯛꯆꯕꯤ ꯃꯌꯥꯝ꯫ ꯍꯥꯏꯔꯝꯃꯤ ꯏꯕꯨꯡꯉꯣ꯫ ꯁꯤꯗ ꯑꯩꯈꯣꯏ ꯏꯆꯦ ꯂꯣꯂꯤꯇꯥꯕꯤꯅ ꯀꯟꯅ ꯕꯤꯍꯥꯏꯟ ꯗ ꯁꯤꯟꯗ ꯀꯣꯕꯤ ꯐꯨꯜꯒ ꯀꯩꯅꯣꯒ ꯀꯥꯔꯤ ꯆꯠꯄꯤꯅꯦ, ꯑꯗꯒꯤ ꯑꯥꯂꯨꯅꯦ, ꯍꯋꯥꯏ ꯕꯤꯟꯁ, ꯑꯗꯒꯤ ꯄꯣꯏꯅꯨ ꯆꯥꯕꯤꯅꯤ ꯁꯤ ꯌꯣꯜꯂꯝꯃꯦ꯫ ꯄ꯭ꯔꯦ ꯄ꯭ꯔꯦ ꯂꯥꯎꯕꯤ ꯏꯆꯦꯅ ꯇꯦꯖꯄꯥꯠ ꯃꯅꯥ ꯀꯔꯤ ꯏꯆꯦ ꯁꯤ? ꯇꯤꯟꯖꯣꯟ ꯃꯅꯥ ꯆꯤꯡꯒꯤ ꯊꯔꯣꯏ ꯄꯨꯂꯞ ꯂꯧꯅꯕ ꯂꯩ, ꯂꯥꯛꯑꯣ꯫ ꯊꯔꯣꯏ ꯄ꯭ꯔꯦ ꯄ꯭ꯔꯦ ꯂꯥꯎꯕꯤ꯫ ꯂꯥꯏ ꯊꯔꯣꯏ ꯕꯦꯁ, ꯂꯥꯏ ꯊꯔꯣꯏ ꯁꯤꯁꯦ꯫ ꯂꯥꯏ ꯊꯔꯣꯏ ꯄ꯭ꯔꯦ ꯄ꯭ꯔꯦ ꯂꯥꯎꯕꯤ꯫ ꯀꯧꯇꯥꯗ ꯀꯌꯥ ꯄꯤꯒꯦ? ꯀꯧꯇꯥꯗ ꯀꯌꯥ ꯄꯤꯅꯣ ꯀꯥ? ꯀꯌꯥ ꯄꯤꯅꯣ ꯀꯧꯇꯥꯗ? 90꯫ ꯐꯖꯔꯦ꯫ ꯏꯆꯦꯒꯤ ꯃꯣꯔꯣꯛ ꯑꯀꯪꯕꯤ ꯂꯩꯔꯦ꯫ ꯁꯤꯗ ꯑꯩꯈꯣꯏꯒꯤ ꯁꯤꯗ ꯀꯔꯤ ꯀꯔꯤ, ꯁꯤꯅ ꯀꯔꯤ ꯀꯔꯤ? ꯍꯔꯤꯕꯣꯞ ꯂꯩꯔꯦ, ꯑꯋꯥꯊꯕꯤ ꯂꯩꯔꯦ꯫ ꯁꯤꯗ ꯑꯩꯈꯣꯏ ꯏꯆꯦ ꯌꯣꯟꯕꯤ ꯏꯆꯦ ꯕꯣꯏꯅꯨ, ꯕꯣꯏꯅꯨ ꯅꯠꯇꯦ, ꯏꯆꯦ ꯀꯔꯤ ꯏꯆꯦ ꯃꯤꯡꯗꯣ? ꯑꯇꯦꯡ, ꯑꯇꯦꯡ꯫ ꯑꯇꯦꯡ꯫ ꯑꯩꯈꯣꯏ ꯇꯥꯃꯣꯅ ꯄ꯭ꯔꯦ ꯄ꯭ꯔꯦ ꯀꯥꯕꯤ ꯀꯩ ꯂꯝꯒꯤ ꯈꯨꯃꯣꯝꯗꯒꯤ ꯇꯥꯃꯣꯁꯤꯅ? ꯊꯔꯣꯏ ꯌꯣꯜꯂꯦ, ꯊꯔꯣꯏ ꯌꯣꯜꯂꯦ꯫ ꯁꯤꯗ ꯑꯩꯈꯣꯏ ꯁꯤ ꯂꯩꯔꯦ, ꯑꯩꯈꯣꯏ ꯕ꯭ꯔꯗꯔ ꯑꯃ ꯀꯟꯅ ꯂꯩꯕꯒꯤ ꯄ꯭ꯔꯣꯒ꯭ꯔꯥꯝ꯫ ꯁꯤꯗ ꯑꯩꯈꯣꯏ ꯃꯤꯁꯇꯔ ꯇꯣꯝꯕ ꯁꯤꯗ ꯂꯩꯔꯦ꯫ ꯐꯗꯤꯒꯣꯝ ꯃꯔꯥꯔꯣ, ꯀꯩ ꯃꯔꯥꯔꯣ ꯁꯤ? ꯀꯩꯅꯣ ꯃꯔꯥꯔꯣ? ꯇꯨꯅꯤꯡꯈꯣꯛ ꯃꯔꯥꯔꯣ, ꯀꯩꯅꯣ ꯃꯔꯥꯔꯣꯕ? ꯍꯥ? ꯁꯤꯃ? ꯅꯄꯥꯛꯄꯤ ꯃꯔꯥ? ꯑꯣ꯫ ꯁꯤꯗ ꯂꯩꯔꯦ, ꯑꯩꯈꯣꯏꯒꯤ ꯀꯩꯅꯣ ꯂꯩꯔꯦ, ꯇꯔꯕꯨꯖ ꯂꯩꯔꯦ, ꯄ꯭ꯔꯦ ꯄ꯭ꯔꯦ ꯀꯥꯕꯤ ꯇꯔꯕꯨꯖ ꯀꯦꯖꯤꯗ ꯀꯌꯥ ꯄꯤꯒꯦ? 5, 40꯫ ꯑꯩꯈꯣꯏ ꯁꯤꯁꯇꯔ ꯄ꯭ꯔꯦ ꯄ꯭ꯔꯦ ꯂꯥꯎꯅ ꯇꯟ ꯆꯥꯕꯤꯕꯒꯤ ꯕꯤꯍꯥꯏꯟ ꯗ ꯁꯤꯟ, ꯇꯟ ꯆꯥꯕꯤꯕꯒꯤ ꯕꯤꯍꯥꯏꯟ ꯗ ꯁꯤꯟ ꯂꯩꯔꯦ꯫ ꯂꯐꯨ ꯊꯔꯣ ꯂꯩꯔꯦ꯫ ꯁꯥꯗꯟꯁꯨ ꯐꯪꯉꯤ ꯁꯤꯗ꯫ ꯁꯥꯗꯟꯅ ꯀꯌꯥ ꯄꯤꯔꯦ? 5꯫ 500꯫ ꯐꯖꯔꯦ, ꯃꯃꯜꯁꯨ ꯐꯖꯔꯦ, ꯄꯣꯠꯁꯨ ꯐꯖꯔꯦ꯫ ꯁꯤꯡꯁꯨ ꯂꯩꯔꯦ ꯃꯌꯥꯝ ꯁꯣꯝꯗ꯫ ꯑꯗꯣ ꯀꯣꯕꯤ ꯐꯨꯜꯁꯦ ꯃꯔꯥꯡ ꯀꯥꯏꯅ ꯄꯨꯔꯛꯇꯔꯦ꯫ ꯑꯩꯈꯣꯏ ꯕꯕꯥꯒꯤ ꯀꯣꯕꯤ ꯐꯨꯜꯁꯦ ꯂꯥꯏꯀꯪꯅꯕ ꯑꯁꯪꯕꯤ ꯌꯥꯎꯗꯅ ꯄꯨꯔꯥ ꯈꯪꯕꯤ ꯌꯥꯎꯗꯅ꯫ ꯏꯅꯦ ꯁꯣꯅꯤ, ꯀꯩ ꯃꯔꯝꯒꯤ ꯀꯣꯕꯤ ꯌꯥꯝ ꯐꯨꯜ ꯌꯥꯝ ꯄꯨꯔꯛꯇ꯭ꯔꯤ ꯃꯔꯝ ꯀꯩꯒꯤꯅꯣ? ꯌꯣꯟꯕ ꯌꯥꯗ꯭ꯔꯦ, ꯁꯤꯠꯇ꯭ꯔꯕꯅꯤꯅ ꯂꯧꯕꯤꯒꯦ ꯍꯥꯏꯗ꯭ꯔꯕꯅꯤꯅ ꯄꯣꯔꯛꯑꯦ꯫ ꯑꯆꯧꯕ ꯄꯨꯡꯈꯪ ꯈꯪꯉꯦ ꯍꯟꯗꯛ꯫ ꯑꯆꯧꯕ ꯑꯣꯏꯔꯝꯃꯦ, ꯑꯆꯧꯕꯗꯤ ꯀꯅꯥ ꯂꯧꯕꯤꯅꯤ? ꯑꯆꯧꯕ ꯃꯆꯥꯅ ꯈꯔ ꯈꯤꯇꯪ ꯃꯤꯅ ꯈꯔ ꯄꯥꯝꯃꯤ, ꯑꯗꯨꯕꯨ ꯑꯆꯧꯕꯒꯁꯦ ꯍꯥꯟꯅ ꯌꯦꯡꯕꯤꯕꯖꯥꯠ ꯅꯠꯇ꯭ꯔꯦ꯫ ꯐꯖꯔꯦ꯫ ꯑꯗꯨꯅ ꯃꯔꯝ ꯑꯣꯏꯔꯒ ꯀꯣꯕꯤ ꯄꯨꯕꯒꯤ ꯆꯥꯡꯁꯦ ꯍꯟꯊꯔꯛꯑꯦ꯫ ꯐꯖꯔꯦ ꯑꯗꯨꯗꯤ꯫ ꯑꯗꯨꯗꯤ ꯃꯌꯥꯝ ꯕꯤꯍꯥꯏꯟ ꯁꯤꯟꯗ ꯃꯌꯥꯝ ꯄꯣꯠꯂꯒ ꯁꯥ ꯃꯔꯣꯏꯗ ꯌꯣꯜꯂꯨꯒꯦ꯫ ꯁꯥ ꯃꯔꯣꯏ ꯁꯤꯠꯇꯕꯅ ꯅꯝꯕꯔ 1 ꯇꯥꯔꯦ ꯄꯣꯠꯁꯦ꯫ ꯑꯩꯁꯨ ꯇꯟꯗꯅ ꯀꯣꯕꯤ ꯄꯨꯔꯛꯇꯔꯦ꯫ ꯁꯥ ꯃꯔꯣꯏꯒ ꯑꯂꯨ ꯈꯔꯒ ꯕ꯭ꯔꯣꯀꯣꯂꯤ ꯀꯦꯖꯤ 2 3 ꯄꯨꯔꯛꯄꯅꯤ ꯃꯌꯥꯝ ꯄ꯭ꯔꯦ ꯄ꯭ꯔꯦ ꯀꯥꯞꯄꯤ ꯃꯌꯥꯝ꯫ ꯑꯗꯨꯅ ꯁꯨꯃꯥꯏꯅ ꯇꯧ ꯕꯤꯍꯥꯏꯟ ꯁꯤꯟꯗ ꯁꯣꯝꯗ ꯂꯩꯔꯦ꯫ ꯇꯥ ꯁꯥꯟꯇꯣꯝꯕꯩ ꯃꯈꯌꯥ ꯑꯃꯨꯕꯤ ꯂꯩꯔꯦ꯫ ꯍꯋꯥꯏ ꯕꯤꯟꯁ ꯂꯩꯔꯦ꯫ ꯀꯩꯅꯣ ꯂꯩꯔꯦ ꯃꯌꯥꯝ꯫ ꯀꯔꯤ ꯄꯜꯂꯦ ꯏꯃꯥ? ꯑꯂꯨ꯫ ꯁꯥ ꯃꯔꯣꯏꯁꯦ꯫ ꯁꯥ ꯃꯔꯣꯏ ꯆꯞ ꯃꯥꯟꯅꯩ, ꯑꯕꯣꯛꯀ꯫ ꯑꯕꯣꯛ ꯁꯨꯃꯇꯤꯒ ꯆꯞ ꯃꯥꯟꯅꯩ꯫ ꯄ꯭ꯔꯦ ꯄ꯭ꯔꯦ ꯀꯥꯞꯄꯤ ꯍꯥꯎ ꯇꯥꯏ ꯍꯥꯏꯅꯕ꯫ ꯉꯥꯁꯦ ꯂꯩ, ꯉꯥ ꯉꯌꯥꯏꯕ ꯀꯦꯖꯤ ꯀꯌꯥ ꯄꯤꯒꯦ? ꯃꯌꯥꯝ ꯄꯨꯊꯣꯛ ꯌꯥꯗꯅ ꯗꯔꯝꯗ ꯂꯩꯔꯦ, ꯃꯌꯥꯝ ꯂꯥꯛꯁꯟꯕꯤꯔꯣ꯫ ꯐꯖꯔꯦ, ꯂꯩꯕ ꯂꯤꯁꯤꯡ ꯂꯤꯁꯤꯡꯅꯤ ꯑꯣꯜꯂꯤꯁꯦ꯫ ꯂꯤꯁꯤꯡ ꯂꯤꯁꯤꯡ꯫ ꯑꯦꯁ, ꯏꯕꯦꯝꯃ, ꯇꯥꯡꯃꯜꯂꯦ, ꯑꯩ ꯀꯦꯖꯤ ꯃꯈꯥꯏ ꯑꯃ ꯂꯩꯔ ꯆꯥꯒꯦ ꯇꯧꯕ, ꯆꯥꯖꯔꯣꯏ꯫ ꯍꯥꯏꯔꯛꯀꯦ꯫ 350ꯅꯦꯕ ꯀꯦꯖꯤ ꯃꯈꯥꯏꯗ꯫ ꯁꯤꯒ 400, ꯁꯤꯒ 500꯫ ꯃꯥꯒꯤ ꯂꯧ꯫ ꯂꯦꯇꯁꯁꯨ ꯂꯩꯔꯦ ꯃꯌꯥꯝ꯫ ꯑꯩ ꯋꯥ ꯑꯃ ꯍꯥꯏꯒꯦ꯫ ꯀꯩ ꯍꯥꯏꯕ ꯇꯥ ꯁꯥꯟꯇꯣꯝꯕ? ꯉꯁꯤꯒꯤ ꯄꯣꯠ ꯈꯨꯌꯣꯟꯁꯤꯗꯤ ꯐꯤꯂꯝ ꯇꯠꯂꯦ꯫ ꯆꯥ ꯊꯛꯄ ꯉꯝꯕꯩ ꯋꯥ ꯂꯩꯇ꯭ꯔꯦ꯫ ꯐꯖꯔꯦ꯫ ꯑꯩꯗꯤ ꯑꯉꯥꯡ ꯃꯐꯪ ꯌꯥꯎꯗ꯭ꯔꯦ, ꯃꯈꯣꯡ ꯍꯥꯝꯕꯗ ꯃꯍꯤ ꯉꯥꯛꯇ ꯐꯥꯏꯔꯦ꯫ ꯁꯤꯗ ꯂꯩ ꯇꯥꯇꯣꯝꯕꯅ ꯑꯩꯈꯣꯏ ꯕꯤꯍꯥꯏꯟ ꯁꯤꯟꯗ ꯑꯩꯅ ꯁꯣꯝꯗ ꯚꯤꯗꯤꯑꯣ ꯅꯝꯖꯔꯤ, ꯇꯥꯇꯣꯝꯕꯅ ꯌꯣꯟꯕꯤꯔꯝꯃꯦ꯫ Thank you, ꯇꯥꯇꯣꯝꯕ꯫ ꯑꯗꯣ ꯃꯌꯥꯝ ꯕꯤꯍꯥꯏꯟ ꯁꯤꯟꯗ ꯃꯌꯥꯝ ꯄꯣꯠꯁꯨ ꯃꯤꯁꯨ ꯂꯥꯛꯇꯦ ꯃꯌꯥꯝ, ꯑꯇꯣꯞꯄ ꯄꯣꯠꯇ ꯌꯣꯟꯕꯗꯒꯤ ꯃꯌꯥꯝ꯫ Thank you, all the best, ꯏꯆꯤꯟ ꯏꯅꯥꯎ ꯃꯌꯥꯝ ꯄꯨꯝꯅꯃꯛ꯫ ꯉꯁꯤ ꯃꯣꯔꯥ ꯑꯍꯟꯕ ꯑꯃ ꯂꯩꯔꯛꯄꯅꯦ ꯑꯩꯈꯣꯏ ꯏꯅꯦ ꯔꯣꯃꯤꯂꯥꯅ, ꯅꯥꯆꯧ ꯏꯅꯦ ꯔꯣꯃꯤꯂꯥꯅ ꯄꯦꯛ ꯄꯦꯛ ꯀꯥꯞꯄꯤ꯫ ꯑꯩꯈꯣꯏ ꯏꯕꯨꯡꯉꯣꯅ ꯁꯣꯝꯗ ꯇꯟ ꯄꯤꯔꯛꯑꯦ ꯏꯕꯨꯡꯉꯣ꯫ Thank you, ꯏꯅꯥꯎꯒꯨꯝꯕ ꯊꯧꯅꯥ ꯐꯕ ꯏꯅꯥꯎꯒꯨꯝꯕ ꯃꯌꯥꯝ ꯊꯣꯛꯑꯗꯤ ꯃꯅꯤꯄꯨꯔꯗ ꯀꯔꯤꯒꯤ ꯋꯥꯔꯨꯅꯤ, ꯁꯦꯟꯃꯤꯠꯂꯣꯟꯗ ꯀꯔꯤꯒꯤ ꯃꯤꯄꯥꯟ ꯇꯥꯡꯉꯨꯅꯤ, ꯄꯦꯛ ꯄꯦꯛ ꯀꯥꯞꯅ꯫ ꯖꯔ ꯖꯔ ꯂꯥꯎꯅ꯫ ꯃꯌꯥꯝ ꯁꯤ ꯄꯣꯔꯣ ꯏꯅꯥꯎ ꯏꯕꯨꯡꯉꯣ꯫ ꯁꯤ ꯃꯥꯁꯤ ꯂꯥꯏꯔꯤꯛ ꯇꯝꯃꯤꯕ ꯁꯥꯇ꯭ꯔꯅꯤ꯫ ꯑꯁꯨꯃꯥꯏꯅ ꯑꯩꯈꯣꯏꯒꯤ ꯂꯥꯏꯔꯤꯛ ꯇꯝ ꯇꯝꯅ ꯄꯩꯁꯥ ꯇꯥꯟꯕ ꯍꯥꯏꯕꯁꯤ ꯌꯥꯝ ꯃꯊꯧ ꯇꯥꯏ꯫ ꯏꯃꯥ ꯏꯄꯥꯗ ꯗꯤꯄꯦꯟ ꯂꯣꯏꯅꯃꯛ ꯇꯧꯔꯒꯗꯤ ꯀꯃꯥꯏꯅ ꯇꯧꯒꯅꯤ? ꯏꯃꯥ ꯏꯄꯥ ꯁꯤꯕ ꯇꯥꯔꯦ꯫ ꯑꯗꯨꯅ ꯏꯃꯥ ꯏꯄꯥ ꯁꯤꯗꯅꯕ ꯑꯩꯈꯣꯏꯅ ꯀꯩꯅꯣ ꯇꯧꯕ ꯇꯥꯏ꯫ ꯂꯥꯏꯔꯤꯛ ꯇꯝ ꯇꯝꯅ ꯄꯩꯁꯥ ꯇꯥꯟꯕ ꯇꯥꯏ, ꯃꯊꯧ ꯇꯥꯏ꯫ ꯄꯩꯁꯥ ꯇꯥꯟꯕ ꯍꯥꯏꯕꯁꯦ ꯃꯊꯧ ꯇꯥꯏ꯫ ꯇꯥꯗ꯭ꯔꯒꯁꯨ ꯇꯥꯏ꯫ ꯇꯥꯗ꯭ꯔꯒꯁꯨ ꯇꯥꯏ꯫ ꯀꯔꯤꯅꯣ ꯍꯥꯏꯕ ꯃꯇꯝꯗ ꯍꯌꯦꯡ ꯌꯨꯝ ꯄꯥꯟ ꯂꯣꯏꯔ, ꯂꯥꯏꯔꯤꯛ ꯂꯥꯏꯁꯨ ꯇꯝꯕ ꯂꯣꯏꯔꯒ ꯍꯌꯦꯡ ꯄꯩꯁꯥ ꯈꯨꯠꯇ ꯂꯩꯔꯗꯤ ꯊꯕꯛ ꯏꯪꯈꯥꯡ ꯂꯣꯏ ꯐꯪꯉꯦ꯫ ꯍꯤꯔꯝ ꯈꯨꯗꯤꯡꯃꯛ ꯂꯣꯏꯅꯃꯛ ꯌꯥꯏ, ꯐꯔꯦ꯫ ꯄꯩꯁꯥ ꯌꯥꯎꯗ꯭ꯔꯗꯤ ꯊꯕꯛ ꯌꯥꯗ꯭ꯔꯦ, ꯐꯦꯜ ꯑꯣꯏꯔꯦ꯫ ꯏꯃꯥ ꯀꯌꯥꯒꯤ? 200ꯒꯤ꯫ ꯄ꯭ꯔꯦ ꯄ꯭ꯔꯦ꯫ ꯖꯔ, ꯏꯃꯥ ꯂꯧꯕ ꯂꯥꯛꯑꯦ, ꯏꯃꯥꯁꯨ ꯂꯧꯕ ꯂꯥꯛꯏ꯫ ꯃꯄꯨꯝꯒ ꯊꯥꯡꯒꯠꯄꯗꯅꯦ, ꯈꯨꯗꯥꯡꯒ ꯁꯤꯗꯕꯤ ꯃꯄꯨꯝ꯫ ꯐꯖꯕꯤ ꯃꯄꯨꯝ ꯈꯨꯗꯥꯡꯒ ꯁꯤꯗꯕꯤꯅꯤ꯫ ꯅꯩꯔꯦꯍꯦ꯫ ꯑꯃ, ꯆꯥꯏꯈꯥꯏꯔꯦ꯫ ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ, 10, 11, 12꯫ ꯁꯦ, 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 ꯄꯜꯂꯤ ꯃꯥꯏ ꯕꯤꯠꯇ ꯄ꯭ꯔꯦꯛ ꯄ꯭ꯔꯦꯛ ꯂꯥꯎꯅ ꯍꯥꯠꯇꯣꯛꯑꯅꯤ꯫ ꯃꯌꯥꯝ ꯁꯤꯜꯂꯣ, ꯍꯣꯔꯦꯟ ꯖꯣꯔꯣ ꯁꯤꯜꯂꯣ꯫ ꯂꯣꯏꯈꯤꯕꯒ ꯑꯃꯨꯛ ꯍꯦꯛꯇ ꯂꯥꯛꯎ꯫ ꯂꯣꯏꯈꯤꯕ ꯂꯥꯛꯑꯣ ꯍꯦꯛꯇ꯫ ꯂꯨꯄꯥ 2000 ꯂꯧ ꯂꯥꯛꯑꯣ꯫ ꯄ꯭ꯔꯦꯛ ꯄ꯭ꯔꯦꯛ ꯀꯥꯞꯄꯤꯗ꯫ ꯃꯌꯥꯝ ꯑꯗꯨ ꯕꯤꯍꯥꯏꯟ ꯗ ꯁꯤꯟꯗ ꯃꯌꯥꯝ ꯆꯥ ꯊꯛꯆꯒꯦ ꯃꯌꯥꯝ꯫ ꯆꯥꯒꯤ ꯃꯍꯥꯎꯗ ꯍꯥꯏꯖꯔꯛꯀꯦ ꯃꯌꯥꯝ꯫ ꯆꯤꯡꯉꯣ꯫ ꯍꯥꯎꯁꯥ ꯁꯥꯏ ꯃꯌꯥꯝ ꯂꯩ ꯂꯣꯏ ꯄꯨꯔꯦ ꯄ꯭ꯔꯦꯛ ꯄ꯭ꯔꯦꯛ ꯀꯥꯞꯄꯤ ꯃꯌꯥꯝ꯫ ꯉꯥꯛꯇꯪ ꯎꯠꯆꯔꯛꯀꯦ ꯕꯤꯍꯥꯏꯟ ꯗ ꯁꯤꯟꯗ ꯃꯌꯥꯝ꯫ ꯑꯩꯈꯣꯏ ꯈꯖꯤꯛ ꯄꯨꯊꯣꯛꯑꯦ꯫ ꯑꯂꯨ ꯑꯕꯦꯁꯥꯕꯤ ꯄ꯭ꯔꯦꯛ ꯄ꯭ꯔꯦꯛ ꯂꯥꯎꯕꯤ ꯂꯩꯔꯦ꯫ ꯕꯣꯔꯈꯣꯔꯤ ꯂꯩꯔꯦ꯫ ꯕꯣꯔꯈꯣꯔꯤ ꯃꯁꯣꯏ ꯂꯩꯔꯦ꯫ ꯁꯤꯗꯩꯗ ꯈꯥꯃꯦꯟ ꯃꯆꯤꯟ ꯑꯃ ꯂꯩꯔꯦ꯫ ꯐꯗꯤꯒꯣꯝ ꯂꯩꯔꯦ꯫ ꯎꯊꯨꯝ꯫ ꯃꯔꯣꯏ, ꯇꯤꯜꯍꯧ ꯃꯔꯣꯏ, ꯄ꯭ꯔꯦꯛ ꯄ꯭ꯔꯦꯛ ꯀꯥꯞꯄꯤ꯫ ꯁꯥꯇꯤꯟ ꯑꯃ ꯂꯥꯛꯇꯦ꯫ ꯑꯩꯈꯣꯏ ꯏꯅꯥꯎ ꯏꯕꯣꯇꯣꯟꯅ ꯕꯤꯍꯥꯏꯟ ꯗ ꯁꯤꯟꯗ ꯄꯣꯠ ꯀꯟꯅ ꯊꯥꯕꯒꯤ ꯕꯤꯍꯥꯏꯟ ꯗ ꯁꯤꯟꯗ ꯂꯩꯔꯦ ꯃꯌꯥꯝ꯫ ꯕꯤꯍꯥꯏꯟ ꯗ ꯁꯤꯟ꯫ ꯑꯁꯝꯃꯤꯅꯤ ꯗꯥꯛ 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 ꯁꯝꯖꯜꯂꯛꯇꯣꯏꯅꯤ꯫ ꯂꯦꯡꯒ꯭ꯋꯦꯖ ꯀꯥꯏꯗꯦ꯫ ꯄꯜꯂꯤ ꯑꯃ ꯂꯥꯛꯑꯣ, ꯀꯌꯥꯒꯤ ꯂꯧꯗꯣꯏꯅꯣ ꯂꯥꯛꯑꯣ? 200ꯒꯤ, 300ꯒꯤ, 500ꯒꯤ꯫ 112 ꯄꯤꯗꯣꯏꯅꯤ ꯂꯥꯛꯑꯣ꯫ ꯄ꯭ꯔꯦꯛ ꯄ꯭ꯔꯦꯛ ꯀꯥꯞꯄꯤꯗ꯫ ꯇꯥꯊꯨꯝꯕ, ꯇꯥꯊꯨꯝꯕ, ꯇꯥꯊꯨꯝꯕ ꯂꯥꯏ ꯈꯨꯠꯁꯝꯕꯤ꯫ ꯇꯥꯊꯨꯝꯕ꯫ ꯂꯨꯄꯥ 200ꯒꯤ 300ꯒꯤ ꯏꯃꯥ꯫ ꯑꯂꯨꯒ꯫ 500 ꯍꯥꯞꯄꯒꯦ꯫ ꯀꯌꯥꯒꯤ 200ꯒꯤ? 300 ꯍꯥꯞꯄꯒꯦ꯫ 50 ꯄꯤꯌꯣ, 300 ꯄꯤꯔꯒꯦ꯫ ꯑꯣ, ꯌꯦꯁ꯫ 50ꯗ ꯌꯥꯔꯦ꯫ ꯏꯆꯦ, ꯑꯩꯈꯣꯏꯒꯤ ꯅꯝꯕꯤꯒꯦ꯫ ꯃꯧ ꯃꯆꯥꯒꯤꯁꯨ ꯅꯝꯒꯦꯁꯦ꯫ ꯍꯧꯖꯤꯛꯀꯤ ꯃꯅꯥꯗꯣ ꯑꯍꯨꯝꯗ ꯂꯧꯒꯦ꯫ ꯑꯂꯨ ꯈꯔ ꯅꯝꯖꯟꯒꯦꯁꯦ꯫ ꯍꯥꯏꯅꯕ ꯁꯤꯅ ꯆꯥꯎꯕꯅꯤꯅ꯫ ꯇꯜꯂꯦ, ꯇꯜꯂꯦ꯫ ꯃꯇꯨꯡ ꯑꯩꯅ ꯍꯥꯏꯕ ꯊꯥꯖꯗꯣꯏꯅꯤ꯫ ꯁꯤꯁꯦ ꯑꯄꯤꯛꯄꯤꯅꯦ ꯍꯥꯏꯕꯁꯤꯅ꯫ ꯁꯤ ꯄꯤꯛꯇ꯭ꯔꯥ? ꯑꯄꯤꯛꯄ ꯐꯖꯕꯗꯣ ꯑꯩꯅ ꯏꯃꯥꯗ ꯄꯤꯅꯤꯡꯕꯅꯤꯀꯣ꯫ ꯐꯖꯗꯕ꯫ ꯁꯤ ꯇꯧꯁꯦ꯫ ꯑꯣ, ꯑꯗꯨꯅꯦ꯫ ꯄꯤꯛꯄꯤ꯫ ꯐꯖꯗꯕꯤꯅꯤ ꯍꯣꯔꯦꯟ, ꯐꯖꯗꯕꯤ ꯃꯃꯜ ꯑꯃ ꯍꯣꯔꯦꯟ ꯐꯥꯔꯁ ꯀ꯭ꯂꯥꯁ ꯑꯍꯣꯡꯕ ꯄꯥꯝꯃꯤ ꯀꯥꯡꯕꯨ ꯑꯍꯣꯡꯕ ꯄꯥꯝꯕꯤꯒꯤ ꯑꯃꯨꯛ ꯏꯃꯥꯁꯨ ꯂꯩꯔꯦ ꯑꯅꯤ ꯏꯃꯥꯒꯤ꯫ ꯑꯍꯣꯡꯕ ꯄꯥꯝꯕ ꯀꯥꯡꯕꯨ ꯑꯍꯣꯡꯕ ꯄꯤꯔꯛꯇꯧꯕ꯫ ꯑꯇꯥꯡꯕ ꯄꯥꯝꯕ ꯀꯥꯡꯕꯨ ꯑꯇꯥꯡꯕꯒꯤ ꯑꯃ꯫ ꯑꯥꯗ ꯑꯁꯣꯝꯗ ꯂꯩꯌꯦ꯫ ꯁꯨꯔꯦ꯫ ꯃꯄꯨꯟ ꯑꯅꯤ ꯍꯥꯞꯄꯤ ꯏꯃꯥ꯫ ꯑꯅꯤ ꯍꯥꯞꯄꯤ ꯏꯃꯥ, ꯅꯪ ꯑꯍꯨꯝ ꯍꯥꯞꯄꯣ꯫ ꯇꯧꯔꯕ ꯅꯣꯏꯒꯤ, ꯑꯩ ꯁꯤꯔꯅꯤꯀꯣ ꯑꯩ꯫ ꯑꯩ ꯁꯤꯔꯅꯤ ꯅꯣꯏ ꯃꯌꯥꯝ ꯇꯧꯁꯤ꯫ ꯍꯥ? 100ꯒꯤ? ꯃꯉꯥ, ꯁꯤꯃ, ꯁꯤ ꯇꯔꯨꯛ, 100꯫ ꯀꯌꯥ? 100 ꯀꯌꯥ? 12꯫ ꯇꯔꯨꯛ 12 ꯄꯜꯂꯦ ꯏꯃꯥ꯫ ꯄ꯭ꯔꯦꯛ ꯄ꯭ꯔꯦꯛ ꯀꯥꯞꯄꯤꯅꯦ꯫ ꯁꯦ, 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 ꯁꯦ꯫ ꯕꯤꯍꯥꯔꯗ ꯁꯤꯗ ꯃꯌꯥꯝ ꯄꯩꯁꯥꯗ ꯂꯧꯁꯤꯟꯈꯤ ꯃꯌꯥꯝ ꯄ꯭ꯔꯦꯛ ꯄ꯭ꯔꯦꯛ ꯀꯥꯞꯄꯤ 500ꯁꯦ ꯄꯤꯛꯇ꯫ ꯕꯤꯍꯥꯏꯟ ꯗ ꯁꯤꯟꯗ ꯃꯌꯥꯝ ꯍꯧꯖꯤꯛ ꯅꯣꯡꯒꯤ ꯄꯔꯥ ꯄꯇ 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 ꯆꯨꯕ ꯃꯑꯣꯡ ꯃꯌꯥꯝ ꯐꯤꯂꯝ ꯇꯞꯄꯩ ꯃꯑꯣꯡꯅꯤ ꯃꯌꯥꯝ ꯐꯣꯟ ꯄꯣꯠ ꯌꯣꯟꯕꯁꯦ ꯃꯌꯥꯝ꯫ ꯊꯥꯔꯛꯀꯦ ꯉꯥꯏꯈꯣ꯫ ꯁꯤꯗ ꯏꯃꯥ ꯅꯣꯏ ꯀꯩ ꯍꯥꯏꯕꯅꯣ? ꯀꯣꯕꯤ ꯈꯔ ꯊꯥꯎꯑꯣ꯫ ꯀꯣꯕꯤ ꯏꯃꯥ, ꯍꯧꯖꯤꯛ ꯀꯣꯕꯤ ꯁꯤꯠꯇꯗ ꯏꯃꯥ, ꯑꯩꯁꯦ ꯀꯣꯕꯤ ꯂꯨꯄꯥ 10 ꯂꯧꯔ ꯅꯣꯡꯃꯗ ꯄꯣꯠ 1000 ꯇꯧꯔꯦ ꯏꯃꯥ꯫ ꯑꯩ ꯂꯧꯖꯗ꯭ꯔꯦ ꯏꯃꯥ꯫ ꯄꯦ ꯄꯦ ꯀꯥꯞꯄꯤ ꯅꯣꯡ ꯆꯨꯁꯜꯂ ꯐꯤꯂꯝ ꯇꯠꯇꯣꯔꯦ꯫ ꯍꯥꯎ, ꯏꯅꯦ ꯔꯣꯃꯤꯂꯥ꯫ ꯑꯩꯈꯣꯏꯒꯤ ꯏꯅꯦ ꯔꯣꯃꯤꯂꯥ ꯁꯃꯥꯅ ꯃꯤ ꯉꯥꯛꯇ ꯁꯣꯒꯦꯇ꯫ ꯏꯃꯥ ꯀꯌꯥꯒꯤꯅꯤ ꯏꯃꯥ? ꯁꯥꯃ ꯀꯌꯥꯒꯤꯅꯤ ꯏꯃꯥ? ꯊꯤꯔꯝꯃꯣ ꯏꯃꯥ, ꯈꯜꯂꯝꯃꯣ ꯏꯃꯥ꯫ ꯄꯦ ꯄꯦ ꯀꯥꯞꯄꯤ ꯈꯜꯂꯝꯃꯣ ꯏꯃꯥ꯫ ꯐꯖꯔꯦ, ꯏꯅꯦ ꯔꯣꯃꯤꯂꯥꯅ ꯀꯝꯄ꯭ꯂꯦꯟ ꯑꯃ ꯇꯧꯔꯦ꯫ ꯀꯣꯕꯤꯂꯩ ꯂꯨꯄꯥ 30, ꯂꯨꯄꯥ 20ꯗ ꯂꯨꯄꯥ 25 ꯌꯣꯜꯂꯦ ꯍꯥꯏꯔꯦ꯫ ꯏꯅꯦ ꯔꯣꯃꯤꯂꯥ ꯅꯤꯡꯉꯝꯗꯅ ꯍꯧꯖꯤꯛ ꯀꯝꯄ꯭ꯂꯦꯟ ꯇꯧꯔꯦ ꯃꯌꯥꯝ꯫ ꯁꯨꯃꯥꯏꯅ ꯂꯩ, ꯕꯤꯍꯥꯏꯟ ꯗ ꯁꯤꯟꯗ ꯐꯤꯂꯝ ꯇꯞꯄ ꯃꯑꯣꯡꯅꯤ ꯃꯌꯥꯝ꯫ ꯀꯥꯡꯍꯧ ꯆꯥꯕꯤ ꯌꯥꯕꯤ, ꯀꯥꯡꯍꯧ ꯆꯥꯕꯤ, ꯏꯔꯣꯟꯕ ꯆꯥꯕꯤ ꯌꯥꯕꯤ, ꯀꯥꯡꯁꯣꯏ ꯆꯥꯕꯤ ꯌꯥꯕꯤ, ꯎꯊꯨꯝ ꯂꯩꯔꯦ, ꯄ꯭ꯔꯦꯛ ꯄ꯭ꯔꯦꯛ ꯀꯥꯞꯄꯤ꯫ ꯇꯤꯜꯍꯧ ꯂꯩꯔꯦ ꯃꯌꯥꯝ꯫ ꯌꯣꯡꯆꯥꯛ ꯃꯔꯨ ꯑꯇꯣꯡꯕꯤ ꯇꯣꯡ ꯇꯣꯡ ꯂꯥꯎꯕꯤꯒ ꯃꯅꯝ ꯅꯝꯊꯤꯕꯤ, ꯆꯥꯕꯗꯤ ꯍꯥꯎꯕ꯫ ꯁꯣꯝꯗ ꯂꯣꯏꯁꯤꯜꯂꯛꯄꯒꯤ ꯕꯤꯍꯥꯏꯟ ꯁꯤꯟꯗꯨꯗꯤ ꯃꯅꯝ ꯅꯝꯊꯤꯕꯤꯒ ꯊꯥꯛꯄꯗ ꯍꯥꯎꯒꯗꯕ꯫ ꯑꯩꯈꯣꯏ ꯇꯤꯜꯍꯧ ꯄ꯭ꯔꯦꯛ ꯄ꯭ꯔꯦꯛ ꯀꯥꯞꯄꯤ ꯂꯩꯔꯦ꯫ ꯇꯨꯃꯤꯟꯅ ꯂꯩꯕ ꯍꯩꯅꯔꯕ꯭ꯔꯥ? ꯁꯤꯗ ꯂꯩꯔꯦ, ꯑꯩꯈꯣꯏ ꯎꯔꯣꯛ ꯇꯣꯡꯕꯅ ꯇꯣꯡꯉꯦ꯫ ꯁꯣꯝꯗ ꯑꯩꯈꯣꯏ ꯏꯇꯩꯃ ꯁꯣꯔꯣꯖꯤꯅꯤ ꯂꯩꯔꯦ꯫ ꯁꯤꯗ ꯏꯃꯥ ꯀꯩꯅꯣ ꯂꯂꯤꯇꯥꯕꯤ ꯂꯩꯔꯦ꯫ ꯏꯃꯥ ꯀꯔꯤ? ꯏꯃꯥ ꯈꯣꯏꯃꯤꯇꯥ ꯂꯩꯔꯦ꯫ ꯏꯃꯥ ꯀꯔꯤꯕ ꯑꯃ? ꯏꯃꯥ ꯊꯕꯥꯇꯣꯟ ꯂꯩꯔꯦ꯫ ꯏꯇꯩꯃ ꯔꯣꯁꯤꯅꯤ ꯂꯩꯔꯦ꯫ ꯄ꯭ꯔꯦꯛ ꯄ꯭ꯔꯦꯛ ꯀꯥꯞꯄ꯫ ꯑꯣ, ꯃꯔꯤꯁꯦ ꯁꯦꯛꯃꯥ ꯇꯣꯡꯕꯅ ꯇꯣꯡꯉꯤ ꯀꯩꯅꯣ꯫ ꯍꯥ? ꯏꯃꯥ, ꯅꯣꯏ ꯑꯍꯨꯝꯅ ꯑꯗꯨꯗ ꯁꯦꯛꯃꯥ ꯇꯣꯡꯕꯅ ꯇꯣꯡꯉꯤ ꯀꯩꯅꯣ ꯅꯣꯏ ꯃꯔꯤꯅ? 70 ꯂꯧꯔꯣ, ꯄ꯭ꯔꯦꯛ ꯄ꯭ꯔꯦꯛ ꯀꯥꯞꯄ ꯂꯧꯔꯣ꯫ ꯃꯌꯥꯝ ꯅꯣꯡ ꯀꯟꯅ ꯆꯨꯁꯦ꯫ ꯅꯣꯡ ꯀꯟꯅ ꯆꯨꯏ꯫ ꯁꯣꯝ ꯅꯥꯀꯟ ꯂꯩꯔꯦ, ꯃꯔꯣꯏ ꯌꯣꯟꯕꯤ ꯅꯨꯄꯤ ꯑꯅꯤ, ꯑꯍꯨꯝ ꯃꯔꯤ ꯁꯣꯝꯗ ꯂꯩꯔꯦ, ꯄ꯭ꯔꯦꯛ ꯄ꯭ꯔꯦꯛ ꯀꯥꯞꯄꯒꯤ ꯁꯣꯝꯗ ꯂꯩꯔꯦ꯫ ꯃꯌꯥꯝ ꯂꯩꯕ ꯂꯥꯛꯇ꯭ꯔꯦ ꯃꯌꯥꯝ, ꯄꯨꯔꯥ ꯐꯦꯜ ꯑꯣꯏꯔꯦ ꯃꯌꯥꯝ꯫ ꯁꯦꯟꯗꯣꯡ ꯇꯥꯅꯤ ꯈꯜꯂꯨꯕ ꯁꯦꯜꯂꯦ ꯃꯥꯜꯂꯦ꯫ ꯀꯣꯕꯤꯁꯨ ꯌꯣꯟꯕ ꯌꯥꯗꯦ, ꯑꯂꯨꯁꯨ ꯌꯣꯟꯕ ꯌꯥꯗꯦ, ꯄ꯭ꯔꯦꯛ ꯄ꯭ꯔꯦꯛ ꯀꯥꯞꯄꯤ ꯁꯥꯕꯁꯨ ꯌꯣꯟꯕ ꯌꯥꯗꯦ, ꯑꯃꯠꯇ ꯁꯤꯠꯇ꯭ꯔꯦ꯫ ꯍꯌꯦꯡꯁꯤꯗꯤ ꯇꯤꯜꯍꯧ ꯁꯨꯇꯤ꯫ ꯀꯛꯆꯤꯡ ꯂꯣꯝꯒꯤ ꯑꯩꯈꯣꯏꯒꯤ ꯂꯦꯟꯗ ꯄꯨꯔꯥ ꯈꯨꯗꯛꯀꯤꯗꯨꯗ ꯇꯤꯜꯍꯧ ꯅꯨꯡꯂꯧ, ꯑꯗꯩ ꯍꯋꯥꯏ ꯅꯨꯡꯂꯧ ꯄꯨꯊꯣꯛꯈ꯭ꯔ, ꯄ꯭ꯔꯗꯛꯁꯟ ꯄꯨꯊꯣꯛꯈ꯭ꯔ ꯄꯨꯔꯥ ꯂꯣꯏꯁꯤꯟꯈ꯭ꯔꯦ ꯍꯥꯏꯔꯤ꯫ ꯀꯛꯆꯤꯡ ꯁꯤꯔꯦ, ꯏꯃꯥ ꯃꯥꯙꯕꯗꯤ ꯀꯝꯄ꯭ꯂꯦꯟ ꯑꯃ ꯂꯥꯛꯑꯦ꯫ ꯍꯥꯎꯁꯤ ꯅꯝꯕꯔ 1ꯗ꯫ ꯍꯥ? ꯀꯔꯤꯅꯣ, ꯏꯅꯦ ꯔꯣꯃꯤꯂꯥ? ꯄꯕ꯭ꯂꯤꯛ ꯇꯣꯏꯂꯦꯠ ꯂꯣꯟꯗꯅ ꯁꯤꯒꯤ ꯍꯧꯖꯤꯛ ꯄꯕ꯭ꯂꯤꯛ ꯇꯣꯏꯂꯦꯠ, ꯗꯥꯏꯔꯦꯛ ꯄꯕ꯭ꯂꯤꯛ ꯇꯣꯏꯂꯦꯠ ꯂꯣꯟꯗꯅ ꯑꯩꯈꯣꯏ ꯑꯁꯣꯝ ꯅꯥꯀꯟ ꯂꯥꯞ ꯂꯥꯞ ꯆꯠ ꯂꯩꯔꯦ꯫ ꯃꯇꯝ ꯃꯥꯡꯉꯦ꯫ ꯁꯣꯝꯗ ꯁꯨꯃꯥꯏꯅ ꯂꯩꯔꯦ꯫ ꯄꯦ ꯄꯦ ꯂꯥꯎꯕ ꯌꯥꯏꯐꯜ ꯂꯩꯔꯦ꯫ ꯏꯅꯦ, ꯌꯥꯏꯐꯜꯁꯦ ꯀꯦꯖꯤꯗ ꯀꯌꯥ ꯄꯤꯔꯦ? ꯀꯦꯖꯤꯗ 600꯫ 600꯫ ꯐꯖꯔꯦ, ꯃꯃꯜꯁꯨ ꯐꯖꯔꯦ, ꯄꯣꯠꯁꯨ ꯐꯖꯔꯦ꯫ ꯁꯤꯗ ꯂꯩꯔꯦ, ꯗꯁꯀꯨꯁ ꯂꯩꯔꯦ꯫ ꯏꯆꯦ ꯕꯂꯥ ꯁꯣꯝ ꯅꯥꯀꯟ ꯁꯣꯔꯣꯛ ꯆꯠꯂꯤ, ꯏꯔꯥꯡ ꯇꯧ ꯂꯩꯔꯦ꯫ ꯏꯆꯦ ꯕꯂꯥ ꯀꯥꯏꯗꯅꯣ ꯏꯔꯥꯡ ꯇꯧꯕ ꯆꯠꯂꯤꯅ? ꯁꯨꯃꯥꯏꯅ ꯂꯩ, ꯏꯅꯦ, ꯁꯣꯝꯗꯅꯦ꯫ 40 ꯑꯣꯜꯂꯦ, 40 40 ꯑꯣꯜꯂꯦ ꯑꯂꯨ꯫ ꯑꯂꯨ 40 40, 40 40꯫ ꯂꯨꯄꯥ 100ꯒꯤ ꯀꯦꯖꯤ 2.5꯫ ꯐꯖꯔꯦ, ꯏꯆꯦ ꯁꯤꯂꯥꯒꯤꯁꯨ ꯆꯞ ꯃꯥꯟꯅꯔꯦ꯫ ꯂꯧ, 2.5 100 ꯀꯦꯖꯤ 2.5, ꯄꯨꯡ 5:30ꯗꯤ ꯍꯧꯔꯦ ꯑꯗꯨ꯫ ꯂꯧ, ꯂꯧ, ꯐꯖꯩ, ꯐꯖꯕꯤ 100 ꯉꯥꯛꯇꯅꯤ꯫ ꯂꯧꯊꯔꯣ꯫ 118, ꯇꯔꯥꯎꯅ ꯄꯤꯔꯅꯤ, ꯂꯧꯔꯣ꯫ 14 ꯍꯥꯏꯕꯤꯔꯨꯅꯨ, 12 ꯇꯧꯔꯝꯃꯅꯤ꯫ ꯐꯖꯕ, ꯑꯗꯨꯒ ꯐꯖꯕ ꯂꯩꯔꯣꯏ꯫ ꯍꯟꯗꯛ ꯆꯍꯤꯒꯤ 100 ꯐꯥꯔꯁ ꯀ꯭ꯂꯥꯁꯅꯤ꯫ ꯃꯌꯥꯝ ꯑꯗꯨ 150 ꯌꯣꯟꯖꯒꯦ, ꯄ꯭ꯔꯦ ꯄ꯭ꯔꯦ ꯀꯥꯞꯄꯤ꯫ ꯑꯁ, ꯐꯣꯇꯣꯗꯗꯤ ꯁꯥꯇꯤꯟꯗꯨ ꯌꯥꯝ ꯐꯖꯩꯍꯦ꯫ ꯐꯖꯕꯤꯅꯤ, ꯄ꯭ꯔꯦ ꯄ꯭ꯔꯦ ꯀꯥꯞꯄꯤ꯫ 100 ꯂꯩꯔꯦ ꯂꯥꯎ꯫ 118 ꯇꯧꯔ, 110 ꯇꯧꯈꯠꯂꯕꯅꯤ ꯂꯥꯎ, ꯍꯧꯖꯤꯛ ꯅꯣꯡ ꯆꯨꯕꯒꯤ꯫ ꯅꯣꯡꯂꯛꯁꯤꯗ ꯑꯩꯈꯣꯏ ꯀꯟꯅ ꯙꯔꯅꯥ ꯐꯝꯕ ꯄꯣꯠ ꯅꯨꯡꯉꯥꯏꯔꯦ, ꯄ꯭ꯔꯦ ꯄ꯭ꯔꯦ ꯀꯥꯞꯄꯅꯤ꯫ ꯃꯥꯅꯤ, ꯖꯔ ꯂꯥꯎꯅ꯫ ꯃꯊꯛ ꯔꯣꯕꯔꯥꯒꯁꯦ ꯀꯟꯅ ꯀꯣꯔꯣ ꯇꯧꯈꯠꯂꯦ꯫ ꯏꯅꯦꯇꯣꯟꯁꯦ, ꯏꯅꯦꯇꯣꯟꯈꯣꯏ ꯑꯃꯨꯛꯀ ꯀꯥꯞꯊꯒꯦ ꯃꯔꯤꯟꯁꯤ꯫ ꯑꯁ, ꯑꯁꯥ ꯈꯣꯏꯐꯧ ꯌꯧꯏ ꯀꯥꯞꯄꯗ꯫ ꯏꯆꯦ ꯁꯤꯂꯥꯒꯔꯪ ꯂꯣꯏꯅ ꯀꯥꯞꯊꯒꯦ꯫ ꯁꯟꯙ꯭ꯌꯥꯒꯔꯪ ꯂꯣꯏꯅ ꯀꯥꯞꯊꯔꯦ꯫ ꯏꯆꯦ ꯇꯣꯝꯕꯤ ꯀꯥꯞꯊꯔꯦ꯫ ꯏꯅꯦ ꯁꯝꯒꯥꯅꯕꯤꯁꯨ ꯀꯥꯞꯊꯔꯦ꯫ ꯀꯥꯞꯊꯔꯦ, ꯀꯥꯞꯊꯔꯦ꯫ ꯁꯅꯥꯇꯣꯝꯁꯨ ꯀꯥꯞꯄꯦ꯫ ꯏꯅꯦ ꯇꯣꯝꯒꯔꯪ ꯀꯥꯞꯄꯦ꯫ ꯂꯣꯏꯅ꯫ ꯂꯣꯏꯅ ꯀꯥꯞꯄꯦ꯫ ꯂꯣꯏꯅ ꯀꯥꯞꯄꯦ꯫ ꯇꯨ꯫ ꯁꯤꯂꯥꯒꯔꯪꯗꯤ ꯐꯣꯟꯒ ꯇꯧꯁꯜꯂꯤ꯫ ꯄ꯭ꯔꯦ ꯄ꯭ꯔꯦ ꯀꯥꯞꯄꯤ ꯌꯥꯔꯦ꯫ ꯃꯨꯁꯂꯥ ꯇꯥꯏ ꯐꯤꯂꯝ ꯆꯠꯂꯦ ꯃꯌꯥꯝ꯫ ꯕꯤꯍꯥꯏꯟ ꯗ ꯁꯤꯟ ꯐꯤꯂꯝ ꯇꯩꯅ ꯊꯥꯖꯤꯟꯈ꯭ꯔꯦ ꯃꯌꯥꯝ꯫ ꯄ꯭ꯔꯦ ꯄ꯭ꯔꯦ ꯀꯥꯞꯄꯤꯗꯨ ꯃꯌꯥꯝ꯫ ꯃꯌꯥꯝ ꯑꯗꯨ ꯂꯣꯏꯔ ꯎꯠꯆꯔꯒꯦ ꯃꯌꯥꯝ꯫ ꯄ꯭ꯔꯦ ꯄ꯭ꯔꯦ ꯂꯥꯎꯕꯤꯗꯣ꯫ ꯃꯌꯥꯝ ꯍꯧꯖꯤꯛ 112 ꯇꯧꯔꯝꯃꯤ, 100 ꯄ꯭ꯔꯦ ꯄ꯭ꯔꯦ ꯂꯥꯎꯕꯤꯗꯣ ꯃꯌꯥꯝ꯫ 23 ꯂꯩꯔꯦ꯫ ꯄ꯭ꯔꯦ ꯄ꯭ꯔꯦ ꯂꯥꯎꯕꯤ ꯃꯌꯥꯝ꯫ ꯑꯂꯨ ꯀꯦꯖꯤ ꯂꯨꯄꯥ 40ꯅꯤ ꯃꯌꯥꯝ꯫ 40 ꯃꯌꯥꯝ꯫ ꯑꯂꯨ ꯀꯦꯖꯤꯗ ꯑꯕꯦꯁ ꯍꯥꯏ ꯄ꯭ꯔꯦ ꯄ꯭ꯔꯦ ꯀꯥꯞꯄꯤ ꯃꯌꯥꯝ꯫ ꯁꯨꯃꯥꯏꯅ ꯂꯩ ꯃꯌꯥꯝ꯫ ꯐꯖꯔꯦ, ꯑꯇꯤꯌꯥ ꯐꯤꯕꯝ ꯄꯨꯡꯃꯝ ꯃꯝꯃꯦ꯫ ꯄ꯭ꯔꯦ ꯄ꯭ꯔꯦ ꯀꯥꯞꯄꯦ꯫ ꯏꯃꯥ ꯊꯕꯥꯗ ꯅꯪ ꯂꯣꯏꯔꯕ? ꯀꯥꯏ ꯆꯠꯂꯤ ꯏꯃꯥ ꯊꯕꯥꯗꯣ? ꯀꯔꯤ ꯄꯩꯁꯥ ꯄꯤꯔꯝꯃꯣ ꯍꯥꯏꯔ ꯆꯠꯂꯕ? ꯂꯨꯄꯥ 5000 ꯄꯤꯔꯝꯃꯣ ꯂꯥꯛꯑꯣ꯫ ꯃꯤ ꯄꯩꯁꯥ ꯁꯤꯡꯕ ꯀꯣꯟꯅꯅꯤ ꯂꯥꯛꯑꯣ꯫ ꯏꯇꯩꯃ ꯅꯪꯅ ꯁꯤꯗ ꯄꯣꯠ ꯂꯩꯕ ꯄꯨꯡ 2 ꯐꯥꯔꯦ, ꯏꯇꯩꯃ ꯅꯪꯅ ꯀꯩꯅꯣ? ꯄꯩꯁꯥ ꯄꯤꯔꯣ꯫ ꯁꯤꯗ ꯂꯩꯔꯦ꯫ ꯄꯩꯁꯥꯗ ꯄꯥꯔꯁꯤ꯫ ꯃꯌꯥꯝ ꯂꯣꯏꯁꯤꯜꯂꯛꯀꯗꯧꯔꯦ ꯃꯌꯥꯝ, ꯑꯂꯨ ꯁꯤ ꯈꯤꯇꯪ ꯉꯥꯏꯁꯜꯂꯦ ꯃꯌꯥꯝ, ꯁꯥꯃꯩ ꯄꯦꯛꯄ꯭ꯔꯦ ꯂꯥꯎꯕꯤꯁꯦ ꯈꯤꯇꯪ ꯉꯥꯏꯁꯜꯂꯦ ꯃꯌꯥꯝ꯫ ꯑꯗꯨꯕꯨ ꯃꯌꯥꯝ ꯍꯣꯠꯅꯕꯗꯤ ꯂꯦꯞꯄ ꯌꯥꯗꯦ, ꯏꯆꯤꯟ ꯏꯅꯥꯎ ꯃꯌꯥꯝ ꯄꯨꯝꯅꯃꯛ ꯁꯨꯕꯨ ꯁꯨꯔꯤ ꯅꯣꯡꯃꯒꯤ ꯃꯌꯥꯝ ꯂꯨꯄꯥ 500 ꯑꯃ 1000 ꯑꯃꯗꯤ ꯄꯥꯏꯔꯦ ꯑꯩꯈꯣꯏ ꯍꯧꯖꯤꯛ ꯄꯦꯛ ꯄꯦꯛ ꯀꯥꯎꯅ ꯃꯌꯥꯝ꯫ ꯁꯨꯃꯥꯏꯅ ꯇꯧꯔ ꯂꯩꯔꯦ ꯃꯌꯥꯝ, ꯕꯤꯍꯥꯏꯟ ꯗ ꯁꯤꯟꯗ ꯃꯌꯥꯝ꯫ ꯄꯨꯟꯁꯤ ꯍꯥꯏꯕꯁꯦ ꯊꯕꯛꯅ ꯄꯨꯟꯁꯤꯅꯤ, ꯊꯕꯛ ꯁꯨꯗꯕ ꯌꯥꯗꯦ ꯃꯌꯥꯝ, ꯍꯣꯠꯅꯗꯕ ꯌꯥꯗꯦ ꯃꯌꯥꯝ꯫ ꯏꯟꯈꯠꯂꯛꯏꯕ ꯅꯍꯥꯁꯤꯡ, ꯌꯪ ꯃꯦꯟ ꯀꯥꯡꯕꯨꯁꯤꯡ ꯃꯌꯥꯝ, ꯏꯀꯥꯏꯕ ꯌꯥꯗꯦ, ꯊꯕꯛ ꯁꯨꯕꯗ ꯅꯣꯝꯕꯗ ꯍꯣꯠꯅꯕꯗ ꯂꯦꯞꯄ ꯌꯥꯗꯦ ꯃꯌꯥꯝ꯫ ꯆꯥꯕ ꯑꯃ ꯃꯤꯒꯤ ꯃꯄꯣꯠ ꯑꯃ ꯍꯨꯔꯥꯟꯗ ꯂꯣꯏꯔꯦ ꯃꯌꯥꯝ꯫ ꯊꯕꯛ ꯁꯨꯕꯗ ꯀꯌꯥ ꯍꯦ? ꯀꯔꯤ ꯏꯀꯥꯏꯗꯣꯏꯅꯣ ꯊꯕꯛ ꯁꯨꯕ ꯃꯇꯝꯗ? ꯆꯦꯛ ꯁꯨꯒꯦꯔꯥ, ꯍꯤꯡꯒꯣꯜ ꯀꯣꯏꯒꯦꯔꯥ ꯃꯌꯥꯝ ꯄ꯭ꯔꯦꯛ ꯄ꯭ꯔꯦꯛ ꯂꯥꯎꯕ ꯄ꯭ꯔꯗꯛꯁꯟ ꯃꯌꯥꯝ, ꯑꯩꯈꯣꯏꯒꯤ ꯏꯔꯝꯗꯝꯒꯤ ꯄꯣꯠꯊꯣꯛ ꯃꯌꯥꯝ ꯄꯨꯊꯣꯛꯇꯅ, ꯃꯔꯥꯡ ꯀꯥꯏꯅ ꯄꯨꯊꯣꯛꯇꯅ ꯃꯌꯥꯝ ꯁꯦꯟꯃꯤꯠꯂꯣꯟ ꯍꯦꯟꯅ ꯍꯦꯟꯅ ꯆꯥꯎꯈꯠꯍꯟꯗꯕ ꯌꯥꯗꯦ ꯃꯌꯥꯝ꯫ Thank you, all the best, ꯏꯆꯤꯟ ꯏꯅꯥꯎ ꯃꯌꯥꯝ ꯄꯨꯝꯅꯃꯛ ꯌꯥꯏꯐꯔꯦ ꯃꯌꯥꯝ꯫ ꯉꯁꯤꯒꯤꯗꯤ ꯂꯣꯏꯁꯤꯟꯖꯔꯒꯦ, ꯏꯆꯤꯟ ꯏꯅꯥꯎ ꯃꯌꯥꯝ ꯄꯨꯝꯅꯃꯛ ꯌꯥꯏꯐꯔꯦ꯫